ꯃꯌꯥꯝ ꯑꯩꯈꯣꯏ ꯁꯨꯇꯤ ꯊꯣꯛꯄꯒꯤ ꯄꯦꯛꯀꯤꯡ ꯇꯧꯕ ꯍꯧꯔꯦ ꯑꯗꯣ ꯍꯌꯦꯡꯗꯣ ꯊꯣꯛꯇꯣꯏꯅꯤ ꯑꯗꯣ ꯉꯁꯤꯁꯦ ꯄꯦꯛꯀꯤꯡꯗꯣ ꯈꯔ ꯇꯧꯔꯦ ꯁꯤꯗꯩꯁꯤꯒ ꯈꯔ ꯑꯃ ꯑꯗꯨꯝ ꯍꯥꯞꯄꯦ ꯁꯤ ꯕꯦꯛ ꯑꯅꯤꯁꯤꯝ ꯂꯩꯔꯦ ꯑꯗꯒꯤ ꯑꯁꯤꯒꯤꯁꯤꯒꯤ ꯑꯗꯨꯝ ꯀꯩꯀꯩ ꯒ꯭ꯔꯣꯁꯔꯤꯒꯤ ꯁꯥꯃꯥꯟꯁꯤꯡꯗꯣ ꯍꯥꯞꯄꯦ ꯁꯤꯗꯅ ꯐꯤꯔꯣꯟ ꯀꯩꯀꯥꯗꯣ ꯍꯥꯞꯄꯦ ꯑꯗꯣ ꯈꯔ ꯋꯥꯠꯂꯤ ꯑꯗꯨꯝ ꯈꯔ ꯑꯗꯨꯝ ꯇꯧꯕ ꯍꯧꯒꯠꯂꯤꯅꯤ ꯃꯌꯥꯝ ꯑꯩꯈꯣꯏ ꯊꯣꯛꯄꯒꯤ ꯂꯣꯏꯁꯜꯂꯦ ꯁꯨꯇꯤ ꯆꯠꯂꯨꯈꯤꯒꯦ ꯃꯌꯥꯝ ꯌꯨꯝꯗ ꯆꯠꯂꯨꯈꯤꯒꯦ ꯃꯌꯥꯝ ꯌꯨꯝꯗ ꯑꯃꯨꯛ ꯎꯅꯁꯤ ꯃꯌꯥꯝ ꯑꯩꯈꯣꯏ ꯊꯣꯛꯑꯦ ꯒꯥꯔꯤ ꯑꯥꯗ ꯂꯩꯔꯦ ꯃꯅꯥ ꯆꯠꯁꯤ ꯂꯥꯎ ꯃꯌꯥꯝ ꯑꯩꯈꯣꯏ ꯒꯥꯔꯤ ꯉꯥꯏꯔꯦ बस तोंगले बस ट्रेन तोंगी बस यही चलगा वेदर से ताना हरी हांगे हांगे सागे ट्रेन तोंगे बैग ही मैम अखोई दिल्ली जौरे दोंगरांग वीडियो नंबर फंगौरे कनो तौदना हौजी ngasi हौजी अयुकने बंगरांग धांग अखोई ट्रेन तोंगपने आबा अदुना दिल्ली वीडियो नंबर अमते फंगौ मतलब होते वीडियो नंबर की तुमने वारे दिल्ली जौरे हौजी दिल्ली दे जौरे दोंगा हा कंगमु कदा ते दोंगा लैबुनी ngahak ट्रेन matam wani ट्रेन ngaibu oina ngahak chakamo sanana ट्रेन ngaibu oina ngahak mafam amada changaga lairuni ado egi dum shopping khara tawba yabra dengya mayam akhoi dum yaure asigi siga ngahak lairani do ngahak lairaga asigi gi dum dilli sigi gi dum kai shopping khara tawba yabra yenge do matam budi yamna matam leitre ट्रेन do pung kharo gi ट्रेन yabang pung chatoi ne ट्रेन pung kharo di to do ni aduna ngahak sise potha boina sisiga mamad changne बेसिक था दबानी दो ब्रेकफास्ट कई का तौरगा सिगी गा थोगा ब्रश बुदी तौरे ट्रेन दा दो मुंग हाक फ्रेश ओइ थोगा आदि थोगे तौरी हाले थोनी नाम सिदा मिंजिन जुलै कूलर सु सोंदा ले माइ मिनि दि याम होले Sabi kita breakfast nari breakfast breakfast I give breakfast do cha rồi buri cha de buri ka mai na ni ni na ro de ma buri se pa na chang buri pa ni na buri cha de na hai lo se pa na chang ko shopping tau ga na thuk lai kan da market ta sadar bazar da chalu ga na thuk lai theng re phang do bang ngam do bang mo de ba khang ge shopping tau ba se मैम सदर बाजार जौरे देख लगे पोट मैम था दना मैम सदर बाजार दगी अंगांग सिंगी खिलौना लौरी पोतई मैम दो लीटर जो मोबाइल पुथोकदा सुखी दे खंबा मी दो तीन मनी ने सिगा हुरान मैम कन मनी ना इने की दना ने मोबाइल दो पुथोकतबा angang singi sana pot khar lobi de mayam ai yam na mobile se puthor ro ge mobile se laki bo su khongor mayam sadar bazar gi mi khutun je je ngo mi chat phom ko lai te to yi ni
ꯂꯝꯕꯦꯟ ꯀꯝꯇ ꯂꯩꯇꯦ ꯆꯠꯐꯝꯁꯦ ꯑꯩꯈꯣꯏ ꯑꯃꯨꯛꯀ ꯑꯃꯨꯛ ꯁꯔꯣꯖꯤꯅꯤ ꯍꯥꯏꯗ ꯆꯥꯟꯗꯤ ꯆꯣꯛꯇ ꯑꯃꯨꯛ ꯆꯠꯂꯨꯒꯦꯅ ꯇꯧꯔꯤ ꯑꯗꯣ ꯂꯝꯕꯦꯟꯁꯦ ꯆꯠꯐꯝ ꯂꯩꯇ꯭ꯔꯦꯅ ꯇꯧꯋꯤ ꯌꯦꯡꯉꯨꯅꯦ ꯃꯤ ꯌꯦꯡꯉꯨ ꯃꯤ ꯈꯨꯇꯤꯟ ꯅꯥꯏꯅ ꯇꯧꯋꯤ ꯌꯦꯡꯉꯨ ꯑꯗꯨꯗ ꯌꯣꯜꯂꯤꯕ ꯃꯌꯥꯝꯁꯤꯡꯁꯦ ꯊꯥꯔꯒ ꯌꯦꯡꯉꯨ ꯃꯤꯁꯦ ꯀꯤꯔꯤ ꯏꯅꯥꯅ ꯆꯠꯂꯤꯁꯦ ꯌꯦꯡꯉꯨ ꯃꯌꯥꯝꯁꯤꯗꯁꯨ ꯃꯌꯥꯝ ꯑꯃ ꯇꯧꯋꯤ ꯌꯦꯡꯉꯨ ꯊꯥꯔ चना मैं खुद हाथ अंदर करो ना थोड़ा अंदर तो बीच में आ जा सीधा चु कहीं नहीं जोड़ मैम अखोई थोकलेबा चानी चौकदगी चानी चौकदो ngallibani दुकान तो अमु हांगौदे दुकान अहांग ममदगी फिरोन खरा लौरे अगांसिंगी पूजागिनि आइना दो अखोई हजी थोगेना ngairi ट्रेन पुंगी गारो देगिनि मतम थंजन खना ने थोकलेको सिदा ngairi मा पोट लौबा चखी मा पोट लौरा लाकनी मैम अखोई ट्रेन गाइडी ट्रेन लाक्ट्री वाबदा लोरे साई कोई ट्रेन द फम्मे कोई ट्रेन द फम्मे मैम कोई लाई मैम कोई लाई कोई ट्रेन द फम्मे मागा पोट मैम से जेंगो से गा फम्मे बन ले साबी मैम सिंसी लू सिंसी द फम्मे बन ले साबी मैम सिंसी की पोट का कानी से पोट मैम से जेंगो द मा द फु लाई चानो पा से तौ ये ट्रेन मनुंग सिगा ट्रेन मनुंग ये तौ ये चानो पा से तुमिन नंग आकन फमदे ngai tana do ngasai digi lengai ni se ngasai digi leng basina Papa hand wash your hand wash hand wash nana pothanari ये चीज कुरकुरे साथ ये बिस्किट नंबर ये चीज tung mà để tự chưa súng sao ya đi xe sao thủ ông hối ya đi tung này các bạn thu lên cái sao thủ ya đi xe mà không ngoài thì mai xây chắc rồi có thứ xác sao ya đi tung rồi xe cái súng cha đi chơi bà tụi thì này sao mà cha tụi cha đi 3 days later. mày ăn mà khơi dầu đi na khơi dầu đi có khơi lắm dầu khơi chung dầu sạch đi một tụi sạch đi đi train nó cũng là khơi qua đấy dầu đấy găng dầu đấy mày ăn tinggal lagi kau tu dapat di sạch đi लगा से लगी हवा नुसी हाई से मैम को यौरे सी ऑटो से लाइनी तू ऑटो दगी पोते थांगदरी अखोगी जुम से सिगी चंग की दुनियाबको से मनुंग चम मनुंग द तुरी न पान दनियाबा लैरिसे अदो सिगी चंगागा तुरी न पान चतोइनी मखोंगना चटपा ताई से गाड़ी चंगमा यादेबा अदुना सेगी मखोंगना मोमु सांगना चंगदोइनी वाबना लोरे मिनिनी हुमनी ट्रेन द लेप्तना तोंगपगी वारे वाबना लोरे मैम सफम गाजे फिपम सोय मैम युम लोरगा मुंगें हलके चानु पाचा करे मैम युम योरगा मुंगें हलके नानु थोय सिदा लाव उपलाकनी नुसा साय मैम अदुना नुसा साबना yung labuk singse ubada wakal longai asang naman je ubada ada dia asang naman uba am tapuli
ꯃꯌꯥꯝ ꯑꯩꯈꯣꯏ ꯆꯠꯂꯦ ꯑꯗꯨ ꯒꯥꯔꯤꯁꯦ ꯁꯥꯏꯀꯜꯗ ꯄꯣꯠꯁꯤꯡꯁꯦ ꯊꯥꯡꯒꯠꯂꯦ ꯀꯨꯕꯣꯛꯅ ꯂꯧꯕ ꯂꯥꯛꯑꯦ ꯁꯥꯏꯀꯜꯗ ꯊꯥꯡꯒꯠꯂꯒ ꯁꯨꯃꯥꯏꯅ ꯄꯣꯠꯁꯤꯡꯁꯦ ꯄꯨꯖꯟꯕ ꯆꯠꯂꯦ ꯑꯩꯈꯣꯏꯒꯤ ꯌꯨꯝꯁꯦ ꯃꯅꯨꯡ ꯆꯪꯉꯦꯕꯀꯣ ꯑꯗꯨꯅ ꯋꯥꯏ ꯌꯥꯝꯅ ꯍꯥꯏꯗꯤ ꯊꯣꯡꯒꯥꯟꯗ ꯑꯗꯨꯝ ꯒꯥꯔꯤꯗꯨ ꯊꯥꯕꯗꯣ ꯑꯣꯏꯕ ꯐꯕ ꯑꯗꯨꯁꯨ ꯑꯣꯏꯗꯦꯕ ꯂꯝꯕꯤꯗ ꯆꯪꯕ ꯌꯥꯗꯦꯕ ꯁꯦ ꯒꯥꯔꯤꯗꯤ ꯄꯨꯁꯟꯕ ꯌꯥꯔꯣꯏꯕ ꯇꯨꯔꯦꯟ ꯃꯄꯥꯟꯗꯣ ꯍꯥꯏꯗꯤ ꯀꯤꯟꯊꯗꯅ ꯄꯤꯁꯟꯈ꯭ꯔꯦꯕꯀꯣ ꯑꯗꯨꯅ ꯒꯥꯔꯤꯗꯣ ꯄꯨꯁꯟꯕ ꯌꯥꯗ꯭ꯔꯕ ꯁꯤꯅꯤ ꯋꯥꯕꯅꯁꯨ ꯁꯤꯔꯦ ꯑꯗ ꯆꯠꯂꯤ ꯃꯌꯥꯝ ꯌꯦꯡꯉꯨꯗꯨ ꯁꯤꯅꯤꯁꯦ ꯇꯨꯔꯦꯟ ꯃꯄꯥꯟꯗꯨꯗꯤ ꯁꯤ ꯀꯤꯖꯗ꯭ꯔꯁꯦ ꯁꯤꯅꯤ ꯑꯩꯈꯣꯏꯒꯤ ꯂꯝꯕꯤ ꯊꯣꯡ ꯃꯑꯣꯡ ꯆꯥꯗꯕꯁꯤ ꯌꯥꯝ ꯅꯨꯡꯉꯥꯏꯇꯦ ꯆꯠꯂꯣ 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 ꯁꯣꯝꯗ ꯆꯠꯇꯣꯏꯅꯤ ꯁꯨꯃꯥꯏꯅ ꯇꯨꯔꯦꯟ ꯃꯄꯥꯟꯁꯤꯗ ꯆꯠꯇꯣꯏꯅꯤ ꯂꯝꯕꯤ ꯊꯣꯡ ꯃꯑꯣꯡ ꯌꯥꯝ ꯆꯥꯗꯦ ꯅꯨꯡꯉꯥꯏꯇꯦ ꯁꯨꯃꯥꯏꯅ ꯇꯨꯔꯦꯟ ꯃꯄꯥꯟꯁꯤꯗ ꯃꯌꯥꯝ ꯌꯨꯝ ꯌꯧꯔꯒ ꯂꯩꯍꯜꯂꯛꯑꯒꯦ ꯃꯌꯥꯝ ꯑꯩꯈꯣꯏ ꯂꯝꯕꯦꯟꯁꯦ ꯌꯦꯡꯉꯨꯁꯦ ꯁꯤꯅꯤ ꯁꯨꯃꯥꯏꯅ ꯇꯧꯅ ꯆꯠꯂꯤꯅꯤꯁꯦ ꯂꯝꯕꯤ ꯊꯣꯡꯁꯦ ꯀꯃꯥꯏꯅ ꯇꯧꯗꯧꯕ ꯈꯪꯗꯦ ꯇꯨꯔꯦꯟꯁꯤꯁꯨ ꯌꯥꯝ ꯄꯥꯝꯃꯤꯃꯦꯕꯀꯣ ꯂꯝꯕꯦꯟꯁꯦ ꯑꯗꯨꯝ ꯀꯤꯟꯊꯈꯤꯗꯨ ꯁꯤ ꯀꯤꯟꯊꯈꯤꯗꯅ ꯂꯩꯇ꯭ꯔꯦ ꯂꯝꯕꯦꯟ ꯑꯃꯨꯛ ꯆꯠꯐꯝ ꯂꯩꯇ꯭ꯔꯦ ꯁꯨꯃꯥꯏꯅ ꯃꯄꯥꯟꯁꯤꯒ ꯁꯨꯃꯥꯏꯅ ꯃꯄꯥꯟꯁꯤꯒ ꯅꯞꯄ ꯅꯞꯄ ꯆꯠꯂꯤꯅꯤꯁꯦ ꯀꯤꯖꯕꯅ ꯑꯩꯗꯤ ꯀꯤꯖꯩ ꯌꯥꯝꯅ ꯌꯨꯝ ꯌꯧꯗꯧꯔꯦ ꯃꯌꯥꯝ ꯑꯩꯈꯣꯏꯒꯤ ꯊꯣꯡꯒꯥꯟꯅꯤꯁꯦ ꯑꯩꯈꯣꯏꯒꯤ ꯍꯦꯛ ꯊꯣꯡꯒꯥꯟꯁꯤꯗ ꯇꯧꯔꯤ ꯌꯨꯝꯁꯦ ꯑꯩꯈꯣꯏꯁꯤ ꯍꯦꯛ ꯃꯄꯥꯟꯒꯤ ꯊꯣꯡꯒꯥꯟꯅꯤꯁꯦ ꯁꯤꯒ ꯂꯩꯔꯛ ꯀꯣꯟꯊꯣꯡ ꯁꯤ ꯆꯪꯗꯣꯏꯅꯤ ꯑꯩꯈꯣꯏꯁꯨ ꯃꯥꯜꯂꯦ ꯃꯅꯨꯡꯗ ꯑꯗꯨ ꯑꯩꯈꯣꯏ ꯊꯣꯡꯒꯥꯟꯁꯤ ꯁꯤꯒꯩ ꯆꯪꯉꯛꯏꯅꯤꯁꯦ ꯑꯩꯈꯣꯏꯁꯨ ꯃꯥ ꯂꯩꯔꯦ ꯏꯁ ꯋꯥꯏꯌꯦ ꯁꯤꯁꯦ ꯂꯧ ꯃꯥꯏꯒꯩ ꯑꯅꯤꯃꯨꯛꯇ ꯌꯦꯡꯉꯨ ꯌꯨꯝ ꯌꯧꯔꯦ ꯌꯨꯝ ꯆꯪꯁꯤꯜꯂꯦ ꯑꯩꯈꯣꯏ ꯍꯧꯖꯤꯛ ꯅꯨꯡꯊꯤꯟ ꯌꯥꯄ ꯄꯨꯡ 3 ꯇꯥꯔꯦ 2:30 ꯍꯣꯏꯅꯦ ꯄꯨꯡ 2:30 ꯇꯥꯔꯦ ꯑꯩꯈꯣꯏ ꯌꯧꯔꯤꯁꯦ ꯅꯨꯃꯤꯠ 6ꯅꯤꯒꯤ ꯃꯇꯨꯡꯗ ꯃꯇꯝ 4ꯅꯤ ꯆꯪꯉꯦ 4ꯅꯤꯗ ꯊꯨꯡꯉꯛꯏꯅꯤ ꯑꯩꯈꯣꯏꯒꯤ ꯂꯥꯏꯒꯤ ꯃꯟꯗꯤꯔꯅꯤꯁꯦ ꯑꯩꯈꯣꯏ ꯌꯧꯔꯦ ꯃꯌꯥꯝ ꯃꯅꯨꯡꯗ ꯆꯪꯉꯛꯄ ꯀꯣꯟꯅ ꯌꯦꯡꯍꯜꯂꯛꯑꯒꯦ ꯌꯨꯝ ꯌꯧꯔꯦ ꯃꯌꯥꯝ ꯑꯩ ꯔꯨꯝ ꯌꯧꯔꯦ ꯁꯥꯕꯅ ꯁꯤꯔꯦ ꯐꯤꯕꯝ ꯁꯣꯏ ꯃꯁꯛꯀꯁꯦ ꯃꯌꯥꯝ ꯑꯩ ꯔꯨꯝ ꯌꯧꯔꯦ ꯑꯗꯣ ꯉꯥꯏꯍꯥꯛ ꯐ꯭ꯔꯦꯁ ꯑꯣꯏꯊꯣꯛꯈꯤꯒꯦ ꯏꯔꯨꯖ ꯃꯥꯏꯊꯈꯤꯒꯦ ꯑꯗꯣ ꯃꯌꯥꯝ ꯚꯤꯗꯤꯑꯣꯁꯦ ꯁ꯭ꯋꯥꯏꯁꯤꯗ ꯂꯣꯏꯁꯤꯜꯂꯒꯦ ꯉꯁꯤꯒꯤ ꯕ꯭ꯂꯣꯒꯁꯤꯗꯤ ꯖꯔꯅꯤꯒꯤ ꯕ꯭ꯂꯣग ꯑꯣꯏꯔꯦ ꯃꯌꯥꯝ ꯚꯤꯗꯤꯑꯣꯁꯦ ꯁ꯭ꯋꯥꯏꯁꯤꯗ ꯂꯣꯏꯁꯤꯜꯂꯒꯦ ꯃꯌꯥꯝ ꯕꯥꯏ ꯕꯥꯏ ꯃꯊꯪ ꯑꯃꯨꯛ ꯅꯦꯛꯁꯇ ꯐꯪꯅꯔꯁꯤ ꯃꯌꯥꯝ ꯚꯤꯗꯤꯑꯣꯁꯦ ꯅꯨꯡꯉꯥꯏꯕꯤꯔꯒꯗꯤ ꯂꯥꯏꯛ ꯁꯤꯌꯔ ꯁꯕꯁꯀ꯭ꯔꯥꯏꯕ ꯇꯧꯕꯤꯔꯝꯃꯣ ꯃꯌꯥꯝ ꯕꯥꯏ ꯕꯥꯏ